ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯃꯌꯥꯝꯗ ꯑꯅꯧꯕ ꯋꯥꯔꯤ ꯃꯆꯥ ꯑꯃꯃꯨꯛ ꯈꯨꯗꯣꯜ ꯇꯝꯖꯔꯤ꯫ ꯋꯥꯔꯤ ꯃꯆꯥ ꯑꯁꯤꯒꯤ ꯃꯃꯤꯡ ꯄꯜ, ꯑꯏꯕ ꯆꯨꯡꯈꯥꯝ ꯔꯟꯕꯤꯔ꯫ ꯇꯥꯃꯤꯟꯅꯔꯁꯤ ꯋꯥꯔꯤ ꯃꯆꯥ ꯄꯜ꯫ ꯑꯩꯒ꯭ꯌꯥ ꯏꯃꯣ, ꯄꯨꯟꯁꯤ ꯆꯨꯞꯄ ꯌꯨꯝ ꯄꯥꯜꯂꯨ ꯌꯥꯗꯕꯗꯒꯤ ꯃꯤꯌꯥꯝꯅ ꯃꯍꯥꯛꯄꯨ ꯑꯩꯒ꯭ꯌꯥ ꯕ꯭ꯔꯍ꯭ꯃꯆꯥꯔꯤ ꯍꯥꯏꯔꯒ ꯑꯗꯨꯝ ꯈꯪꯅꯈ꯭ꯔꯦ꯫ ꯑꯃꯔꯣꯝꯗ ꯃꯍꯥꯛ ꯕ꯭ꯔꯥꯍꯃꯟꯅꯤ, ꯄꯟꯗꯤꯠꯅꯤ, ꯃꯤꯄꯨꯝ ꯈꯨꯗꯤꯡ ꯑꯃꯗꯤ ꯏꯃꯨꯡꯒꯤ ꯃꯤꯑꯣꯏꯁꯤꯡꯅ ꯕꯦꯕꯥꯔ ꯇꯧꯅꯩ, ꯍꯪꯒꯣꯏꯅ ꯆꯠꯅꯩ꯫ ꯃꯃꯥꯡꯗ ꯅꯨꯄꯤ ꯑꯉꯥꯡꯁꯤꯡ ꯇꯨꯕꯠ ꯆꯠꯄ ꯉꯝꯅꯗꯦ꯫ ꯗꯦꯕ ꯀꯔꯃꯗ ꯃꯥꯒꯤ ꯄꯨꯖꯥꯅ ꯏꯁꯣꯔꯃꯛꯅ ꯂꯧꯒꯗꯕꯒꯨꯝ ꯅꯤꯡꯅꯩ꯫ ꯃꯥꯒꯤ ꯆꯤꯡ ꯂꯦꯝꯕ ꯕ꯭ꯔꯍ꯭ꯃꯆꯥꯔꯤ ꯑꯣꯏꯕꯒꯤ ꯇꯣꯞ ꯇꯣꯞꯄ ꯃꯉꯥꯜ ꯑꯗꯨꯅ ꯑꯃꯨꯛꯀ ꯍꯦꯟꯅ ꯃꯒꯨꯟꯕꯨ ꯊꯧꯒꯠꯂꯤ꯫ ꯑꯌꯨꯛꯇꯒꯤ ꯑꯩꯒ꯭ꯌꯥ ꯕ꯭ꯔꯍ꯭ꯃꯆꯥꯔꯤ ꯆꯥꯎꯔꯕ ꯌꯨꯝꯖꯥꯎꯗꯨꯒꯤ ꯐꯝꯃꯦꯜꯂꯣꯝ ꯊꯪꯕ ꯃꯥꯏꯀꯩꯗ ꯊꯥꯔꯤꯕ ꯐꯛꯇꯨꯗ ꯐꯝꯗꯨꯅ, ꯃꯅꯥꯛꯇ ꯑꯊꯥꯕ ꯂꯥꯏꯔꯤꯛ ꯈꯔ ꯊꯝ, ꯃꯈꯨꯠꯇ ꯆꯦ ꯀꯣꯂꯣꯝ ꯄꯥꯏꯗꯨꯅ ꯀꯔꯤꯒꯨꯝꯕ ꯈꯔ ꯏꯔꯤ꯫ ꯑꯗꯣ ꯃꯥꯒꯤꯗꯤ ꯑꯅꯧꯕ ꯅꯠꯇꯦ꯫ ꯇꯥꯟꯖꯥ ꯑꯗꯨꯗ ꯃꯤꯌꯥꯏ ꯆꯜꯂꯕꯤ ꯅꯨꯄꯤ ꯑꯃ ꯃꯀꯣꯛ ꯃꯔꯨ ꯈꯨꯝꯗꯨꯅ ꯀꯞꯇꯨꯅ ꯑꯩꯒ꯭ꯌꯥ ꯕ꯭ꯔꯍ꯭ꯃꯆꯥꯔꯤꯗ ꯈꯨ ꯂꯩꯕꯥꯛ ꯇꯥꯅ ꯈꯨꯔꯨꯝꯂꯔꯦ꯫ ꯑꯗꯨꯒ, "ꯑꯩꯒ꯭ꯌꯥ, ꯅꯅꯥꯏ ꯑꯩꯈꯣꯏꯒꯤ ꯑꯋꯥꯕꯁꯦ ꯑꯃꯨꯛꯇ ꯀꯣꯛꯍꯟꯕꯤꯌꯨ꯫" ꯏꯔꯝꯕꯗꯒꯤ ꯂꯦꯞꯇꯨꯅ ꯅꯨꯄꯤ ꯑꯗꯨꯕꯨ ꯃꯨꯟꯅ ꯌꯦꯡꯂꯛꯏ, ꯑꯗꯨꯒ ꯃꯣꯡ ꯍꯥꯗꯅ ꯍꯥꯏꯔꯛꯏ, "ꯀꯔꯤ ꯇꯧꯔꯦ? ꯀꯔꯝꯕ ꯑꯋꯥꯕ ꯇꯥꯔꯕꯒꯦ?" ꯆꯦꯜꯂꯛꯂꯤꯕ ꯃꯄꯤ ꯏꯔꯥ ꯑꯗꯣ ꯐꯤꯖꯤꯅ ꯇꯩꯊꯣꯛꯂꯒ, "ꯑꯩꯒ꯭ꯌꯥ, ꯅꯅꯥꯏ ꯑꯩꯒꯤ ꯏꯆꯥꯅꯨꯄꯥꯅ ꯒꯧꯔꯤꯌꯥ ꯙꯔꯃꯗ ꯈꯝ ꯊꯦꯡꯂꯕ ꯑꯩꯒ꯭ꯌꯥ ꯆꯥꯎꯕꯒꯤ ꯃꯆꯥꯅꯨꯄꯤꯗꯣ ꯆꯦꯜꯂꯛꯂꯦ꯫ ꯖꯥꯠ ꯇꯤꯟꯅꯗꯕꯗ ꯆꯦꯜꯂꯤ ꯍꯥꯏꯗꯨꯅ ꯑꯆꯧꯕ ꯋꯥꯊꯣꯛ ꯑꯃ ꯑꯣꯏꯔꯦ꯫ ꯏꯆꯥꯅꯨꯄꯤ ꯁꯤꯈ꯭ꯔꯕꯅꯤ ꯍꯥꯏꯗꯨꯅ ꯆꯐꯨ ꯎꯌꯥꯟ ꯐꯥꯎꯕ ꯊꯨꯒꯥꯏꯈ꯭ꯔꯦ꯫ ꯑꯩꯕꯨꯅ ꯀꯔꯤ ꯇꯧ ꯍꯥꯏꯕꯅꯣ ꯏꯕꯦꯝꯃ? ꯁꯣꯝꯗꯅ ꯑꯃꯨꯛ ꯃꯈꯣꯏ ꯃꯄꯥꯅ ꯃꯈꯣꯏꯅ ꯑꯩꯈꯣꯏꯕꯨ ꯃꯩꯇꯩꯅꯤ, ꯍꯟꯊꯕ ꯖꯥꯇꯤꯅꯤ ꯍꯥꯏꯗꯨꯅ ꯎꯁꯤꯠꯇ꯭ꯔꯤꯕꯅꯤ꯫ ꯑꯩꯈꯣꯏꯁꯨ ꯏꯄꯥ ꯏꯄꯨ ꯍꯥꯛꯇꯛꯇꯒꯤ ꯂꯨꯍꯣꯡꯗꯕ ꯅꯨꯄꯤꯕꯨ ꯌꯨꯝꯒꯤ ꯃꯧ ꯑꯣꯏꯅ ꯂꯧꯁꯤꯟꯕꯗꯤ ꯆꯠꯅꯔꯛꯇ꯭ꯔꯤ꯫ ꯏꯆꯥ ꯑꯃꯠꯇ ꯄꯣꯛꯄꯅꯤ, ꯃꯈꯣꯏꯅ ꯏꯟꯊꯣꯛꯂꯕꯁꯨ ꯆꯥꯎꯅ ꯂꯨꯍꯣꯡꯒꯅꯤ ꯑꯁꯤꯅꯤ꯫ ꯂꯨꯍꯣꯡꯕꯒꯤ ꯊꯧꯔꯥꯡꯗꯤ ꯂꯣꯏꯔꯦ, ꯑꯗꯨꯕꯨ ꯂꯨꯔꯤꯕꯗꯤ ꯍꯥꯏꯖꯔꯨꯕꯗ ꯖꯥꯠ ꯇꯤꯟꯅꯗꯕ ꯂꯨꯍꯣꯡꯕꯅꯤ ꯍꯥꯏꯗꯨꯅ ꯑꯩꯒ꯭ꯌꯥ ꯑꯃꯠꯇꯅ ꯁꯣꯟꯕꯤꯌꯨ ꯌꯥꯕꯤꯔꯛꯇ꯭ꯔꯦ꯫ ꯂꯨꯍꯣꯡꯕꯁꯤꯅ ꯀꯥꯏꯔꯕꯗꯤ ꯏꯆꯥ ꯏꯃꯧꯁꯨ ꯂꯩꯐꯝ ꯆꯥꯐꯝ ꯈꯪꯂꯔꯣꯏ꯫ ꯑꯩꯒ꯭ꯌꯥ, ꯅꯅꯥꯏꯕꯨ ꯅꯨꯡꯁꯤꯕꯤꯌꯨ, ꯅꯅꯥꯏ ꯇꯧꯐꯝ ꯈꯪꯗ꯭ꯔꯦ꯫ ꯑꯩꯒ꯭ꯌꯥ ꯕ꯭ꯔꯍ꯭ꯃꯆꯥꯔꯤ ꯃꯔꯨ ꯂꯨꯛꯊꯗꯨꯅ ꯋꯥꯈꯜ ꯉꯥꯏꯍꯥꯛ ꯇꯧꯏ꯫ ꯉꯁꯤꯒꯤ ꯊꯧꯗꯣꯛꯁꯤꯅ ꯑꯩꯒ꯭ꯌꯥ ꯕ꯭ꯔꯍ꯭ꯃꯆꯥꯔꯤꯒꯤ ꯍꯧꯈ꯭ꯔꯕ ꯆꯍꯤ 45ꯒꯤ ꯃꯃꯥꯡꯒꯤ ꯊꯧꯗꯣꯛꯅ ꯃꯥꯡꯗ ꯂꯦꯞꯂꯛꯂꯕꯗ ꯍꯛꯆꯥꯡ ꯄꯨꯝꯕ ꯆꯣꯛꯊꯔꯛꯈꯤ꯫ ꯃꯇꯝꯗꯣ ꯑꯩꯒ꯭ꯌꯥ ꯏꯃꯣ ꯆꯍꯤ 23, 24ꯒꯤ ꯏꯟꯈꯠꯂꯛꯄ ꯃꯇꯥꯡꯅꯤ꯫ ꯂꯥꯝꯕꯥꯒꯤ ꯆꯤꯡꯅꯕ ꯂꯩꯇꯕ, ꯄ꯭ꯔꯀꯤꯇꯤꯒꯤ ꯅꯨꯡꯁꯤꯕꯅ ꯄꯨꯛꯅꯤꯡ ꯁꯨꯝꯍꯠꯄ ꯉꯝꯕ, ꯈꯨꯠꯁꯦꯝꯒꯤ ꯐꯖꯕꯅ ꯄꯣꯊꯥꯍꯟꯕ ꯉꯝꯕ, ꯄꯂꯦꯞꯐꯝ ꯂꯩꯇ꯭ꯔꯤꯕ ꯇꯥꯡꯂꯕ ꯖꯧꯕꯣꯟꯒꯤ ꯃꯇꯝꯅꯤ꯫ ꯏꯃꯣ ꯑꯃꯗꯤ ꯂꯩꯁꯅꯥ ꯂꯩꯀꯥꯏ ꯑꯃꯃꯝ ꯑꯣꯏꯅꯔꯕꯁꯨ, ꯈꯜꯂꯤꯕ ꯍꯥꯏꯕꯕꯨ ꯃꯌꯥꯏ ꯑꯣꯏꯔꯞꯄ ꯈꯣꯡ ꯑꯗꯨꯃꯈꯛꯇꯅꯤ꯫ ꯈꯣꯡꯗꯨꯗ ꯐꯣꯞ ꯍꯥꯗꯨꯅ ꯁꯥꯔꯤꯕ ꯈꯣꯡ ꯂꯝꯕꯤ ꯑꯗꯨꯅ ꯂꯩꯀꯥꯏ ꯑꯅꯤꯒꯤ ꯑꯃꯠꯇ ꯉꯥꯏꯔꯕ ꯃꯔꯤꯅꯤ꯫ ꯂꯩꯀꯥꯏ ꯑꯅꯤꯒꯤ ꯗꯔꯀꯥꯔ ꯑꯣꯏꯕ ꯏꯁꯤꯡ ꯈꯣꯡ ꯑꯁꯤꯅ ꯄꯤꯔꯤꯕꯅꯤ꯫ ꯑꯗꯨꯅ ꯇꯔꯨ ꯇꯔꯨ ꯊꯝꯃꯤ꯫ ꯃꯇꯝꯒꯤ ꯑꯣꯏꯕ ꯊꯔꯣ ꯊꯝꯕꯥꯜ ꯃꯁꯤꯒꯤ ꯂꯩꯇꯦꯡꯅꯤ꯫ ꯅꯨꯃꯤꯗꯥꯡ ꯋꯥꯏ ꯈꯨꯗꯤꯡ ꯂꯩꯁꯅꯥ ꯏꯁꯤꯡꯅ ꯊꯜꯂꯕ ꯁꯅꯥꯕꯨꯜ ꯅꯥꯀꯜꯗ ꯌꯦꯞꯇꯨꯅ ꯆꯠꯈꯤꯕꯗꯣ ꯋꯥꯡꯃꯗꯒꯤ ꯏꯃꯣꯅ ꯌꯦꯡꯅꯤꯡꯅ ꯌꯦꯡꯒꯅꯤ꯫ ꯀꯔꯤꯒꯨꯝꯕꯗ ꯆꯪꯂꯝꯗꯥꯏꯗ ꯍꯟꯅ ꯌꯦꯡꯂꯝꯂꯕꯗꯤ ꯄꯦꯟꯖꯕꯒꯤ ꯊꯝꯐꯝ ꯂꯩꯇꯦ꯫ ꯀꯔꯤꯒꯨꯝꯕ ꯅꯨꯃꯤꯠꯇ ꯇꯥꯟꯖꯥ ꯐꯪꯂꯕꯗꯤ ꯂꯥꯟꯊꯣꯛꯇꯨꯅ ꯆꯦꯡꯍꯤ ꯂꯨꯝꯃꯤꯟꯅꯕ, ꯊꯔꯣ ꯊꯝꯕꯥꯜ ꯍꯦꯛꯄ ꯐꯪꯗ꯭ꯔꯕꯁꯨ ꯃꯤꯠꯌꯦꯡꯒꯤ ꯅꯛꯅꯕꯗꯤ ꯅꯣꯡꯃꯇ ꯂꯥꯞꯊꯣꯛꯅꯔꯛꯈꯤꯗꯦ꯫ ꯑꯁꯨꯝꯅ ꯏꯃꯣ ꯑꯃꯗꯤ ꯂꯩꯁꯅꯥꯒꯤ ꯅꯨꯡꯁꯤꯅꯕ ꯅꯣꯡꯃ ꯅꯣꯡꯃꯒꯤ ꯃꯔꯥ ꯆꯦꯠꯄ ꯍꯦꯜꯂꯛꯈꯤꯕꯗꯨꯒꯤ ꯃꯇꯤꯛ ꯑꯋꯥꯕꯒꯤ ꯊꯥꯛꯁꯨ ꯅꯦꯝꯂꯛꯈꯤꯗꯦ꯫ ꯂꯩꯁꯅꯥ, ꯍꯌꯦꯡꯗꯤ ꯖꯔꯃꯅꯤ, ꯊꯔꯣ ꯊꯝꯆꯦꯠ ꯆꯥꯔꯨꯁꯤ꯫ ꯑꯩꯒ꯭ꯌꯥ ꯏꯃꯣ, ꯑꯩꯅ ꯍꯟꯅ ꯍꯟꯅ ꯍꯥꯏꯖꯩ ꯍꯥꯏꯗꯨꯅ ꯋꯥꯔꯧꯕꯤꯒꯅꯨ꯫ ꯅꯍꯥꯛ ꯏꯃꯥ ꯄꯥꯕꯨꯡꯅ ꯍꯥꯏꯕ ꯏꯟꯈ꯭ꯔꯣ꯫ ꯉꯥꯡꯕ ꯂꯣꯏꯐꯥꯠꯇ꯭ꯔꯤꯉꯩꯗ ꯏꯃꯣ ꯃꯔꯛ ꯊꯠꯂꯛꯏ, "ꯀꯔꯤꯅꯣ ꯅꯪꯅ ꯉꯥꯡꯂꯤꯕꯗꯨꯕꯣ? ꯑꯗꯨꯒꯨꯝꯕ ꯋꯥ ꯑꯩꯉꯣꯟꯗ ꯇꯥꯍꯟꯒꯅꯨ ꯍꯥꯏꯗ꯭ꯔꯥ?" ꯋꯥꯔꯧꯕꯤꯒꯅꯨ, ꯅꯪ ꯑꯩ ꯖꯥꯠ ꯇꯤꯟꯅꯗꯦ, ꯅꯪꯗꯤ ꯅꯨꯡꯉꯥꯏ ꯌꯥꯏꯐꯕ ꯒꯧꯔꯤꯌꯥ ꯙꯔꯃꯗ ꯊꯋꯥꯏ ꯂꯨꯞꯆꯕ ꯕ꯭ꯔꯥꯍꯃꯟꯒꯤ ꯏꯃꯨꯡꯅꯤ꯫ ꯑꯩꯅ ꯃꯩꯇꯩ ꯂꯨꯈ꯭ꯔꯥꯕꯤ ꯃꯆꯥ꯫" ꯉꯥꯡꯅ ꯉꯥꯡꯅ ꯃꯃꯥꯏ ꯂꯩꯊꯣꯛꯈ꯭ꯔꯦ꯫ ꯂꯩꯁꯅꯥ, ꯅꯍꯥꯛ ꯋꯥ ꯑꯗꯨꯛ ꯌꯥꯝꯅ ꯉꯥꯡꯂꯤꯕ ꯀꯔꯤꯒꯤꯅꯣ? ꯄꯨꯝꯅꯃꯛ ꯈꯪꯅ ꯑꯩꯅ ꯂꯦꯞꯂꯕꯅꯤ꯫ ꯅꯠꯇꯦ, ꯅꯠꯇꯦ, ꯑꯗꯨꯝꯅ ꯇꯥꯛꯄꯤꯒꯅꯨ꯫ ꯃꯇꯝ ꯑꯃꯒꯤ ꯑꯉꯥꯡ ꯋꯥꯈꯜꯅꯤ ꯈꯟꯗꯣꯛꯄꯤꯔꯣ꯫ ꯂꯩꯕꯥꯛ ꯅꯤꯡꯊꯧ ꯄꯥꯜꯂꯤ, ꯆꯠꯅꯕꯤ ꯊꯨꯒꯥꯏꯕꯗꯤ ꯆꯩꯔꯥꯛ ꯐꯪꯒꯅꯤ꯫ ꯑꯗꯨꯕꯨ ꯃꯥꯒꯤ ꯑꯍꯤꯛꯅꯕ ꯈꯣꯟꯖꯦꯜꯗꯨꯗꯤ ꯐꯥꯖꯤꯟꯖꯕ ꯉꯝꯗ꯭ꯔꯦ꯫ ꯇꯥꯔꯛꯂꯤꯕ ꯄꯤꯔꯥꯡꯁꯤꯡꯗꯣ ꯏꯃꯣꯅ ꯃꯈꯨꯠꯅ ꯇꯩꯊꯣꯛꯄꯤꯔꯤ꯫ ꯑꯗꯨꯒ ꯆꯥꯟꯅꯖꯕꯤꯒꯤ ꯃꯈꯨꯠꯇꯣ ꯆꯦꯠꯅ ꯄꯥꯏꯁꯤꯟꯗꯨꯅ ꯍꯥꯏꯔꯨꯔꯤ, "ꯀꯔꯤꯒꯤ ꯀꯞꯂꯤ? ꯂꯩꯄꯥꯛ ꯅꯤꯡꯊꯧꯒꯤ ꯆꯩꯔꯥꯛ ꯀꯤꯗꯨꯅ ꯑꯩꯅ ꯅꯪꯕꯨ ꯊꯥꯗꯣꯛꯄ ꯑꯣꯏꯊꯣꯛꯇꯕꯅꯤ꯫" ꯄꯥꯈꯪꯒꯤ ꯃꯊꯥꯅꯨꯡꯗ ꯃꯥꯏꯊꯣꯡꯅ ꯑꯄꯦꯟꯕ ꯐꯣꯡꯗꯣꯛꯆꯔꯤ꯫ ꯏꯃꯨꯡꯗꯒꯤ ꯃꯃꯥꯒꯤ ꯈꯣꯟꯖꯦꯜ ꯇꯥꯔꯛꯄꯗꯒꯤ ꯄꯔꯞ ꯄꯔꯞ ꯆꯪꯈ꯭ꯔꯦ꯫ ꯏꯃꯣ ꯂꯨꯝꯂꯕ ꯈꯣꯡꯊꯥꯡꯗ ꯈꯣꯡꯗꯨ ꯂꯥꯟꯊꯣꯔꯛꯂꯦ꯫ ꯁꯟꯙ꯭ꯌꯥꯒꯤ ꯑꯃꯝꯕꯕꯨ ꯇꯥꯟꯊꯣꯛꯈꯤꯗꯨꯅ ꯃꯄꯨꯡ ꯐꯥꯒꯠꯂꯛꯂꯤꯕ ꯊꯥꯖꯒꯤ ꯃꯉꯥꯜꯗꯨꯗ ꯁꯥꯠꯂꯤꯕ ꯊꯔꯣ ꯊꯝꯕꯥꯜꯁꯤꯡ ꯃꯣꯃꯣꯟ ꯅꯣꯛꯄꯒꯨꯝ ꯇꯧꯔꯤ꯫ ꯑꯗꯨꯕꯨ ꯏꯃꯣꯗꯗꯤ ꯍꯦꯟꯅ ꯑꯋꯥꯕ ꯑꯣꯏꯔꯔꯤ꯫ ꯍꯌꯦꯡꯗꯤ ꯅꯨꯡꯉꯥꯏꯅ ꯆꯥꯟꯅꯖꯕꯤ ꯃꯥꯒ ꯀꯣꯏꯃꯤꯟꯅꯔꯨꯔꯒꯅꯤ ꯈꯟꯅ ꯆꯠꯆꯔꯨꯕ ꯀꯔꯝꯅ ꯑꯩꯒꯤ ꯏꯃꯨꯡꯒꯤ ꯋꯥꯕꯨ ꯃꯥꯒꯤ ꯃꯅꯥꯀꯣꯡ ꯌꯧꯔꯝꯂꯤꯕꯅꯣ? ꯈꯟꯅ ꯈꯟꯅ ꯌꯨꯝ ꯌꯧꯈꯤꯕ ꯈꯪꯍꯧꯗꯦ꯫ ꯏꯃꯣ ꯆꯥꯕ ꯌꯥꯗꯕꯒꯨꯝ ꯇꯨꯝꯕꯁꯨ ꯌꯥꯗꯦ꯫ ꯈꯥ ꯋꯥꯡ ꯑꯣꯟꯗꯨꯅ ꯈꯥꯡꯂꯤ꯫ ꯆꯔꯥꯡꯅꯕ ꯋꯥꯈꯜꯅ ꯃꯀꯣꯛ ꯑꯗꯣ ꯆꯤꯡꯈꯥꯏꯒꯗꯧꯔꯦ꯫ ꯆꯥꯛꯁꯪꯗ ꯐꯨꯡꯒꯥ ꯃꯅꯥꯛꯇ ꯐꯝꯗꯨꯅ ꯃꯃꯥꯒ ꯃꯄꯥꯒ ꯁꯥꯟꯅꯔꯤꯕ ꯋꯥꯔꯤ ꯑꯗꯣ ꯇꯨꯝꯕ ꯌꯥꯗ꯭ꯔꯕ ꯏꯃꯣꯗꯒꯤꯗꯤ ꯂꯤꯊꯣꯛꯈꯤꯗ꯭ꯔꯦ꯫ ꯈꯪꯗꯦ, ꯃꯁꯤꯒꯤ ꯑꯉꯥꯡꯁꯤꯅ ꯇꯧꯒꯗꯧꯕꯁꯦ꯫ ꯃꯃꯥꯟꯅꯕ ꯄꯨꯝꯅꯃꯛꯇꯤ ꯃꯌꯨꯝ ꯃꯀꯩ ꯂꯣꯏꯅ ꯉꯟꯅ ꯄꯥꯟꯅꯈ꯭ꯔꯦ꯫ ꯑꯩꯈꯣꯏꯁꯨ ꯏꯆꯥꯅꯨꯄꯥ ꯑꯍꯟꯅꯤ, ꯏꯆꯥ ꯏꯃꯧ ꯃꯤꯠꯇ ꯎꯅꯤꯡꯉꯦ꯫ ꯑꯩꯈꯣꯏꯅ ꯍꯥꯏꯖꯤꯜꯂꯨꯔꯕꯁꯨ ꯃꯥꯅ ꯃꯥꯏ ꯉꯥꯛꯇ ꯍꯥꯏꯕ, ꯑꯗꯨꯒ ꯃꯥꯅ ꯁꯥꯒꯩ ꯖꯥꯠꯁꯨ ꯍꯟꯊꯕ ꯄꯨ ꯄꯥꯡ ꯁꯨꯗꯕꯤ ꯅꯨꯄꯤ ꯑꯃꯗ ꯉꯥꯎꯔꯤꯅꯦꯁꯦ꯫ ꯉꯁꯤꯁꯨꯅꯦ ꯃꯥꯅ ꯋꯥꯡꯃꯗꯒꯤ ꯂꯥꯛꯄ ꯏꯃꯤꯠꯃꯛꯅ ꯎꯔꯛꯂꯕꯅꯤ꯫ ꯃꯥꯒꯤ ꯍꯥꯛꯇꯛꯇ ꯁꯥꯒꯩ ꯖꯥꯠ ꯇꯥꯒꯗꯧꯔꯤ꯫ ꯅꯠꯇꯦ, ꯃꯄꯥ ꯑꯩꯁꯨ ꯀꯣꯅꯨꯡꯒꯤ ꯕꯦꯕꯁꯇꯥꯀꯥꯔꯤ ꯑꯣꯏꯔꯤꯕꯅꯤ ꯍꯥꯏꯕ ꯃꯥꯅ ꯍꯦꯟꯅ ꯈꯪꯂꯤꯕꯅꯦꯕ꯫ ꯀꯔꯤꯒꯨꯝꯕ ꯃꯥꯅ ꯅꯨꯄꯤꯗꯨ ꯂꯧꯔꯤꯕ ꯊꯣꯛꯂꯣ, ꯅꯤꯡꯊꯧꯅ ꯃꯥꯕꯨꯁꯨ ꯂꯣꯏ ꯊꯥꯒꯅꯤ, ꯑꯩꯈꯣꯏꯁꯨ ꯖꯥꯠ ꯇꯥꯔꯒꯅꯤ꯫ ꯃꯉꯣꯟꯗ ꯍꯥꯏꯕ ꯋꯥꯔꯛꯄ ꯏꯟꯗ꯭ꯔꯕꯅꯤꯅ ꯊꯤꯛ ꯅꯦꯝꯕꯅ ꯊꯥ ꯂꯥꯝꯕ ꯄꯥꯝꯕꯤ ꯅꯨꯄꯤ ꯑꯗꯨꯕꯨ ꯚꯥꯞ ꯇꯥꯍꯟꯕ ꯇꯥꯕꯅꯤ꯫ ꯑꯩꯅ ꯍꯥꯏꯌꯨ ꯍꯥꯏꯕ ꯋꯥꯗꯨꯗꯤ ꯅꯪꯗꯤ ꯍꯥꯏꯗ꯭ꯔꯕꯔꯥ?" ꯏꯃꯣꯒꯤ ꯃꯄꯥ ꯑꯁꯥꯎꯕꯒꯤ ꯈꯣꯟꯊꯣꯛ ꯐꯥꯊꯕ ꯋꯥꯔꯦ꯫ ꯏꯃꯣꯒꯤ ꯃꯃꯥ ꯄꯥꯛ ꯈꯨꯝꯂꯛꯇꯦ꯫ ꯉꯥꯏꯍꯥꯛ ꯂꯩꯔꯒ ꯇꯞꯅ ꯍꯥꯏꯔꯛꯏ, "ꯑꯩꯃꯛꯅꯗꯤ ꯆꯠꯆꯔꯨꯗ꯭ꯔꯦ, ꯃꯃꯥꯟꯅꯕꯤ ꯂꯥꯡꯂꯦꯟ ꯊꯥꯗꯨꯅ ꯍꯥꯏꯍꯜꯂꯨꯔꯕꯅꯤ꯫ ꯏꯃꯣ ꯅꯣꯡꯉꯥꯜꯂꯝꯗꯥꯏꯗ ꯉꯥꯏꯍꯥꯛꯇꯪ ꯎꯏꯊꯔꯨꯕꯅꯤ꯫ ꯅꯣꯡ ꯉꯥꯜꯂꯛꯂꯦ꯫ ꯑꯌꯨꯛꯀꯤ ꯊꯧꯔꯝ ꯂꯣꯏꯔꯒ ꯂꯥꯏ ꯁꯦꯕꯥꯒꯤꯗꯃꯛ ꯈꯨꯗꯩ ꯄꯥꯏꯗꯨꯅ ꯅꯤꯡꯇꯤꯒꯤ ꯃꯇꯧꯒꯨꯝ ꯏꯔꯨꯖꯕ ꯈꯣꯡ ꯇꯝꯂꯛꯏ꯫ ꯏꯃꯣ ꯁ꯭ꯋꯥꯏ ꯂꯥꯎꯈ꯭ꯔꯦ꯫ ꯏꯃꯣꯒꯤ ꯃꯄꯥ ꯃꯈꯨꯠꯇ ꯂꯤꯆꯩ ꯑꯃ ꯄꯥꯏꯗꯨꯅ ꯐꯩꯖꯣꯝ ꯀꯨꯟꯖꯥ ꯃꯈꯨꯠ ꯑꯣꯏꯅ ꯄꯥꯏꯔꯒ ꯁꯥꯎꯅ ꯐꯤ ꯐꯤ ꯀꯥꯝꯗꯨꯅ ꯈꯣꯡꯗꯨ ꯂꯥꯟꯊꯣꯔꯛꯇꯨꯅ ꯌꯨꯝꯂꯣꯝꯗ ꯆꯪꯈ꯭ꯔꯦ꯫ ꯏꯃꯣꯒ ꯊꯩꯅꯕꯅꯤ, ꯑꯗꯨꯕꯨ ꯀꯔꯤꯁꯨ ꯍꯥꯏꯔꯝꯗꯦ꯫ ꯏꯃꯣ ꯉꯔꯥꯡꯒꯤ ꯋꯥ ꯈꯪꯅꯤꯡ ꯅꯤꯡꯁꯤꯡꯂꯛꯏ꯫ ꯊꯤꯛ ꯅꯦꯝꯕꯅ ꯊꯥ ꯂꯥꯝꯕ ꯄꯥꯝꯕ ꯅꯨꯄꯤ ꯑꯗꯨꯕꯨ ꯚꯥꯞ ꯇꯥꯍꯟꯕ ꯇꯥꯕꯅꯤ꯫ ꯍꯥꯏꯒꯨꯝꯗꯅ ꯅꯨꯃꯤꯠ ꯑꯗꯨꯗꯒꯤ ꯏꯃꯣꯅ ꯂꯩꯁꯅꯥꯕꯨ ꯎꯈꯤꯗ꯭ꯔꯦ, ꯏꯁꯤꯡ ꯁꯣꯛꯈꯤꯗ꯭ꯔꯦ, ꯏꯔꯨ ꯂꯨꯖꯕ ꯊꯣꯔꯛꯈꯤꯗ꯭ꯔꯦ꯫ ꯂꯥꯟꯊꯣꯛꯇꯨꯅ ꯊꯣꯡꯒꯥꯜ ꯃꯌꯥꯗ ꯀꯌꯥꯔꯛ ꯆꯠꯂꯨꯏ, ꯎꯈꯤꯗ꯭ꯔꯦ꯫ ꯄꯥꯎ ꯆꯦꯜꯂꯕꯁꯨ ꯊꯣꯔꯛꯈꯤꯗ꯭ꯔꯦ꯫ ꯏꯃꯣ ꯅꯣꯡꯃ ꯅꯣꯡꯃꯒꯤ ꯂꯥꯡꯇꯛꯅꯕ ꯍꯦꯟꯒꯠꯂꯛꯂꯦ꯫ ꯅꯨꯃꯤꯠ 5ꯅꯤꯃꯨꯛꯀꯤ ꯃꯇꯨꯡꯗ ꯅꯣꯡꯃ ꯅꯨꯄꯥ ꯃꯆꯥ ꯑꯃꯅ ꯏꯃꯣꯗ ꯕꯥꯔꯇꯟ ꯑꯃ ꯄꯤꯔꯦ꯫ ꯏꯃꯣ ꯒ꯭ꯌꯥꯟ ꯃꯥꯡꯈ꯭ꯔꯦ꯫ ꯑꯇꯤꯌꯥ ꯑꯁꯤꯅ ꯃꯆꯦꯠ ꯀꯌꯥ ꯊꯣꯛꯅ ꯆꯤꯡꯈꯥꯏꯔꯛꯇꯨꯅ ꯃꯥꯒꯤ ꯀꯣꯛꯊꯛꯇ ꯇꯥꯔꯕꯒꯨꯝ, ꯃꯉꯥꯜꯒꯤ ꯁꯔꯨꯛ ꯌꯥꯎꯗ꯭ꯔꯕ ꯑꯃꯝꯕꯅ ꯀꯨꯞꯁꯤꯟꯈꯤꯕꯒꯨꯝ ꯂꯃꯨꯛꯅꯔꯛꯂꯦ꯫ ꯏꯃꯣ ꯇꯞꯅ ꯁꯣꯜꯂꯛꯏ, "ꯀꯔꯤ? ꯂꯩꯁꯅꯥ ꯅꯍꯥꯛ ꯁꯨꯕꯣꯜꯒ ꯂꯨꯍꯣꯡꯕ ꯇꯥꯔꯕ? ꯅꯍꯥꯛꯅ ꯄꯥꯝꯖꯈꯤꯗ꯭ꯔꯕ, ꯈꯣꯡꯒꯨꯜ ꯐꯥꯎꯕ ꯅꯦꯠꯅꯤꯡꯈꯤꯗꯕ, ꯉꯥꯎꯁꯤꯟꯅꯕꯗ, ꯅꯨꯄꯤ ꯑꯉꯥꯡꯗ, ꯅꯦꯁꯥꯗ ꯂꯝꯕꯥ ꯂꯩꯇ꯭ꯔꯕ ꯃꯉꯣꯟꯗ ꯅꯪꯒꯤ ꯑꯌꯥꯕ ꯄꯤꯊꯣꯛꯈ꯭ꯔꯕ? ꯃꯗꯨꯅ ꯅꯍꯥꯛꯀꯤ ꯅꯤꯡꯕ ꯊꯨꯡꯂꯕ꯭ꯔꯥ? ꯅꯠꯇꯦ, ꯅꯠꯇꯦ, ꯖꯥꯠ ꯇꯤꯟꯅꯩ ꯍꯥꯏꯗꯨꯅꯁꯨ ꯅꯍꯥꯛꯀꯤ ꯄꯨꯛꯅꯤꯡꯒꯤ ꯑꯄꯥꯝꯕꯗꯤ ꯑꯣꯏꯔꯝꯂꯣꯏ꯫ ꯑꯩꯒ꯭ꯌꯥ ꯕ꯭ꯔꯍ꯭ꯃꯆꯥꯔꯤ, ꯑꯀꯣꯟꯕꯒꯤ ꯋꯥꯍꯩꯗꯣ ꯆꯤꯟꯗ ꯊꯣꯛꯈ꯭ꯔ ꯃꯥꯜꯂꯦ꯫" ꯃꯅꯥꯎꯅꯨꯄꯤꯒꯤ ꯃꯁꯨ ꯑꯇꯣꯟꯕꯅ ꯀꯧꯔꯛꯄꯗ ꯒ꯭ꯌꯥꯟ ꯈꯪꯇꯥ ꯇꯥꯔꯛꯏ꯫ "ꯑꯩꯒ꯭ꯌꯥ ꯗꯧꯍꯟ, ꯑꯩꯒ꯭ꯌꯥ ꯗꯧꯍꯟ, ꯀꯩꯗꯧꯔꯒꯦ?" ꯑꯩꯒ꯭ꯌꯥ ꯕ꯭ꯔꯍ꯭ꯃꯆꯥꯔꯤ ꯎꯍꯟꯗꯅ ꯃꯄꯤ ꯏꯔꯥ ꯈꯔꯗꯣ ꯐꯩꯖꯣꯝ ꯐꯤꯖꯤꯅ ꯁꯤꯠ ꯇꯩꯊꯣꯛꯂꯒ ꯍꯥꯏꯔꯛꯏ, "ꯑꯩꯒ꯭ꯌꯥ ꯗꯧ, ꯀꯔꯤꯁꯨ ꯇꯧꯗꯦꯗ꯫ ꯍꯣꯔꯦꯟꯗꯤ ꯏꯁꯨꯒꯤ ꯂꯨꯍꯣꯡꯕꯒꯤ ꯀꯕꯣꯛ ꯀꯌꯥꯝꯅ ꯄꯨꯔꯛꯀꯅꯤꯀꯣ, ꯅꯤꯡꯉꯥꯏꯒ ꯇꯧꯔꯝꯒꯅꯨ꯫" ꯇꯥꯟꯖꯥ ꯑꯗꯨꯗ ꯃꯅꯥꯎ ꯅꯤꯄꯥ ꯌꯥꯝꯅ ꯍꯪꯒꯣꯏꯅ ꯆꯪꯂꯛꯇꯨꯅ ꯍꯥꯏꯔꯛꯏ, "ꯇꯥꯃꯣ, ꯀꯔꯤꯒꯨꯝꯕ ꯑꯃꯠꯇ ꯍꯪꯒꯠꯆꯒꯦ꯫ ꯍꯧꯖꯤꯛ ꯂꯦꯡꯕꯤꯒꯗꯧꯔꯤꯕ ꯂꯨꯍꯣꯡꯕꯒꯤ ꯃꯇꯥꯡꯁꯤꯗ ꯑꯩ ꯈꯪꯂꯦ, ꯖꯥꯠ ꯇꯤꯟꯅꯗꯕ ꯂꯨꯍꯣꯡꯕꯒꯤ ꯄꯨꯖꯥ ꯇꯧꯔꯨꯏ ꯍꯥꯏꯗꯨꯅ ꯕ꯭ꯔꯍ꯭ꯃ ꯁꯚꯥꯅ ꯏꯟꯊꯣꯛꯂꯕꯁꯨ ꯏꯟꯊꯣꯛꯂꯁꯅꯨ, ꯗꯟꯗꯤꯗꯤ ꯊꯥꯏꯅ ꯅꯤꯡꯊꯧ ꯄꯥꯜꯂꯤꯉꯩꯒꯤ ꯋꯥꯅꯤ, ꯀꯥꯟꯅꯗ꯭ꯔꯕ ꯅꯥꯄꯜꯅꯤ꯫ ꯑꯩꯈꯣꯏ ꯃꯤꯑꯣꯏꯕ ꯏꯒꯤ ꯃꯆꯨꯁꯦ ꯑꯉꯥꯡꯕꯅꯤ, ꯆꯞ ꯃꯥꯟꯅꯕꯅꯤ꯫" ꯋꯥ ꯃꯈꯥ ꯇꯥꯅꯔꯛꯈꯤꯗ꯭ꯔꯦ꯫ ꯑꯩꯒ꯭ꯌꯥ ꯕ꯭ꯔꯍ꯭ꯃꯆꯥꯔꯤ ꯇꯞꯅ ꯍꯧꯒꯠꯈꯤꯗꯨꯅ ꯃꯟꯇ꯭ꯔꯒꯤ ꯂꯥꯏꯔꯤꯛ ꯄꯥꯏꯗꯨꯅ ꯊꯣꯡꯒꯥꯜꯂꯝꯗ ꯊꯣꯛꯈꯤ꯫